ꯃꯌꯥꯝ, ꯑꯩꯈꯣꯏ ꯁ꯭ꯋꯥꯏꯗ ꯂꯩꯕ ꯑꯅꯛꯄ ꯕꯖꯥꯔ ꯑꯃꯗ ꯉꯥꯏꯍꯥꯛ ꯆꯠꯄꯅꯦ꯫ ꯑꯗꯣ ꯑꯩꯈꯣꯏ ꯁ꯭ꯋꯥꯏꯗꯗꯤ ꯀꯌꯥꯝ ꯁꯥꯒꯦ ꯑꯗꯨ ꯌꯦꯡꯉꯨ ꯃꯌꯥꯝ꯫ ꯄꯨꯡ 10 ꯁ꯭ꯋꯥꯏꯗ ꯕꯖꯥꯔ ꯐꯝꯃꯦꯕ ꯃꯣꯏꯗꯤ ꯌꯥꯝ ꯊꯦꯡ ꯊꯦꯡꯅ꯫ ꯈꯨꯠꯁꯥꯁꯤ ꯌꯦꯡꯉꯨ, ꯈꯨꯠꯁꯥꯁꯦ꯫ ꯑꯩꯈꯣꯏ ꯖꯔꯁꯤꯒ ꯂꯤꯠꯄ ꯗꯔꯀꯥꯔ ꯇꯥꯗꯦ꯫ ꯁꯥꯃꯟꯗꯅ ꯀꯥꯂꯦꯟꯒ ꯆꯞ ꯃꯥꯟꯅꯩ꯫ ভাল হ'ব না? ꯃꯌꯥꯝ, ꯅꯣꯕꯥꯞꯁꯦ ꯑꯁꯥꯃꯤꯁꯁꯦ ꯔꯣꯕꯥ ꯀꯧꯋꯦ, ꯔꯣꯕꯥ꯫ ये गिर गया। 20 रुपया, 20 रुपया। এইটো কি কৈছে? হা? দাল না? ꯁꯤꯅ ꯃꯥꯏꯔꯣꯡꯕꯤꯗꯨꯅꯤ ꯃꯌꯥꯝ꯫ ꯑꯩꯈꯣꯏꯁꯨ ꯑꯉꯥꯡ ꯑꯣꯏꯔꯤꯉꯩꯗ ꯌꯥꯝ ꯆꯥꯔꯛꯑꯦ꯫ ꯍꯪꯒꯥꯝ꯫ এইটো দে দে। এইটো কি কৈছে? ঔটেঙা। ঔটেঙা। পাপা, পানীলাও। পাপা, পানীলাও আছে। ꯑꯗꯨ ꯄꯥꯅꯤꯂꯥꯎ ꯅꯠꯇꯦ꯫ ꯑꯗꯨ ꯄꯥꯅꯤꯂꯥꯎꯅꯤ ꯀꯩꯅꯣ, ꯑꯩꯈꯣꯏ ꯍꯧꯖꯤꯛ ꯍꯥꯎꯇ꯭ꯔꯤꯗꯨꯗꯤ꯫ ꯁꯤ ꯌꯨꯝꯗ ꯌꯧꯔꯝꯗꯧ ꯃꯥꯜꯂꯦ꯫ ꯑꯁꯪꯕꯗꯣ ꯅꯠꯇ꯭ꯔꯣ ꯅꯪ ꯄꯥꯝꯃꯤꯗꯣ? ꯁꯤ, ꯁꯤꯁꯨ ꯍꯥꯎꯅꯤ ꯀꯩꯅꯣ, ꯆꯝꯐꯨꯠ꯫ এইটো কিমানটো? 30। और ये तो पपीता? 80 टका किलो। 80 टका। ꯍꯥꯎꯒꯗ꯭ꯔꯣ ꯃꯥꯏꯁꯦ? ꯌꯦꯡꯉꯨ ꯈꯔ ꯈꯔ ꯄꯄꯥ꯫ ꯌꯦꯡꯉꯨ, ꯑꯩ ꯚꯤꯗꯤꯑꯣꯁꯨ ꯀꯥꯞꯍꯧꯔꯦ꯫ ꯁꯤꯅ ꯍꯪꯒꯥꯝ꯫ ꯁꯤꯁꯨ ꯌꯥꯏ, ꯁꯤꯁꯨ ꯌꯥꯏ, ꯄꯥꯅꯤꯂꯥꯎ꯫ ꯁꯤ ꯂꯧꯔꯁꯨ ꯌꯥꯏ, ꯄꯄꯥ꯫ ꯍꯪꯒꯥꯝ ꯄꯥꯝꯕ꯭ꯔꯣ? ꯁꯤ ꯑꯣꯏꯅ ꯂꯧꯁꯤꯔꯣ? ꯑꯁꯥꯡꯕꯁꯤ ꯑꯣꯏꯅ꯫ ꯁꯤꯅꯗꯤ ꯊꯣꯠꯄꯅꯦ꯫ ꯍꯪꯒꯥꯝꯗꯤ ꯂꯧꯔꯔꯣꯏ ꯄꯄꯥ, ꯑꯩꯈꯣꯏꯗꯩ ꯇꯧꯔꯒꯦ꯫ ꯁꯤ ꯍꯋꯥꯏꯁꯤ ꯀꯩꯅꯣ, ꯆꯒꯟ ꯆꯒꯟ ꯈꯔ ꯂꯥꯎꯋꯦ ꯃꯥꯁꯦ꯫ ꯁꯤꯅ ꯃꯥꯏꯔꯣꯡꯕꯤ, ꯃꯥꯏꯔꯣꯡꯕꯤ꯫ ꯑꯗꯨ ꯀꯩ ꯆꯥꯟꯅꯒꯦ? ꯁꯕꯖꯤ, ꯁꯕꯖꯤ ꯈꯥꯏ ꯅꯥ? ꯌꯦꯡꯉꯨ, ꯃꯥ ꯃꯁꯛ ꯌꯥꯝ ꯐꯖꯩ꯫ ꯔꯣꯕꯥꯞꯇꯤ, ꯔꯣꯕꯥꯞꯇꯤ ꯆꯠꯂꯣ꯫ ꯐꯖꯩ ꯌꯥꯝꯅ ꯁꯕꯖꯤꯁꯤꯡꯁꯦ꯫ এইটো কি কৈছে? ꯖꯥꯔꯤꯐꯥꯠ꯫ ꯖꯥꯔꯤꯐꯥꯠ꯫ ꯃꯌꯥꯝ, ꯁꯤꯁꯦ ꯅꯥꯄꯤꯗꯧ ꯇꯧꯕꯁꯦ ꯌꯥ ꯅꯥꯕꯗ ꯍꯥꯞꯄ ꯐꯩ ꯍꯥꯏꯁꯦ, ꯃꯣꯏ ꯌꯥꯝ ꯆꯥꯏ ꯁꯤꯁꯦ ꯁꯥꯛ꯫ ꯂꯥꯛꯅꯤ꯫ খাই চাওক। এইটো কম ꯂꯧꯁꯤꯜꯂꯛꯎꯔꯣ? এটা খাবা দিম। ধুনীয়া, ধুনীয়া। ধুনীয়া 10 টকা। দে তো একটা। বেতুৱা। ভাল আছে বাইদেউ, ভাল। একদম তাজা লৈ আছো, ৰাতিপুৱাই উঠা একদম। ৰাতিপুৱা? ৰাতিপুৱা। এইটো 10 টকা। খেত পৰা আনিছে না? আমি ঘৰৰ এইগিলা গাঁৱৰ পৰা। খেত পৰা আনিছে। ꯃꯣꯟꯁꯥꯎꯕꯤꯅꯤ, ꯃꯣꯟꯁꯥꯎꯕꯤ꯫ এইটো কি? এই সৰচা। অ', সৰচা। সৰচা। ভাল শাক তো।